ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯃꯣꯅꯥꯂꯤꯀꯥ ꯀꯩꯁꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯌꯥꯝꯅ ꯇꯟꯕ ꯅꯨꯄꯥꯅꯤ꯫ ꯃꯍꯥꯛꯀꯤ ꯃꯃꯤꯡ ꯒꯣꯔꯣꯕꯥ ꯍꯥꯏꯅ ꯀꯧꯔꯝꯃꯤ꯫ ꯂꯩꯀꯥꯏ ꯃꯤꯌꯥꯝꯅ ꯑꯇꯟꯕ ꯒꯣꯔꯣ ꯍꯥꯏꯅꯁꯨ ꯈꯪꯅꯔꯝꯃꯤ꯫ ꯇꯜꯂꯤꯕ ꯈꯨꯇꯟ ꯑꯁꯤꯒ ꯅꯨꯄꯤꯒꯁꯨ ꯊꯤꯖꯕ ꯁꯥꯏ꯫ ꯑꯗꯨꯕꯨꯗꯤ ꯃꯍꯥꯛꯅ ꯆꯠꯇꯨꯅ ꯊꯤꯔꯨꯕ ꯅꯠꯇꯦ, ꯃꯃꯥ ꯏꯕꯦꯝꯃ ꯕꯤꯃꯣꯂꯥꯅ ꯍꯥꯏꯅ ꯁꯤꯡꯅꯗꯨꯅ ꯂꯧꯔꯛꯄ ꯃꯃꯧꯅꯤ꯫ ꯒꯣꯔꯣ ꯃꯍꯥꯛꯅ ꯑꯇꯟꯕ ꯑꯣꯏꯔꯕꯁꯨ ꯂꯣꯏꯅꯕꯤ ꯃꯍꯥꯛꯀꯗꯤ ꯃꯥꯟꯅꯗꯦ꯫ ꯒꯣꯔꯣꯒꯤ ꯂꯣꯏꯅꯕꯤ ꯑꯣꯏꯔꯤꯕꯤ ꯁꯨꯃꯇꯤ ꯊꯕꯛ ꯏꯪꯈꯥꯡ ꯌꯥꯝꯅ ꯀꯟꯖꯩ, ꯁꯨꯕ ꯅꯣꯝꯕ ꯌꯥꯝꯅ ꯀꯜꯂꯤ꯫ ꯁꯨꯃꯇꯤꯅ ꯐꯝꯍꯟꯈꯤꯕꯅ ꯒꯣꯔꯣꯅꯁꯨ ꯅꯨꯡꯉꯥꯏꯅ ꯂꯩꯖꯔꯤꯕ ꯍꯥꯏꯗꯨꯅꯤ꯫ ꯇꯁꯦꯡꯅ ꯍꯥꯏꯔꯕꯗ ꯒꯣꯔꯣꯁꯤ ꯄꯤꯁꯛ ꯄꯤꯛꯂꯤꯉꯩꯗꯒꯤ ꯍꯧꯅ ꯇꯟꯗꯨꯅ ꯑꯁꯨꯝ ꯂꯥꯛꯂꯕꯅꯤ꯫ ꯃꯃꯥ ꯕꯤꯃꯣꯂꯥꯅ ꯈꯜꯂꯨꯕꯅ ꯅꯨꯄꯤ ꯑꯃ ꯊꯤꯔꯕꯗꯤ ꯃꯍꯥꯛꯀꯤ ꯑꯇꯟꯕ ꯀꯣꯛꯈꯤꯒꯗ꯭ꯔꯥ ꯍꯥꯏꯅ ꯈꯜꯂꯨꯕꯅꯤ꯫ ꯑꯗꯨꯕꯨ ꯇꯥꯌꯣꯟꯅꯔꯦ, ꯑꯇꯟꯕꯗꯤ ꯁꯨꯝ ꯍꯦꯟꯖꯤꯜꯂꯛꯂꯤ꯫ ꯕꯤꯃꯣꯂꯥꯅ ꯐꯅ ꯊꯤꯅ ꯉꯥꯡꯂꯕꯅꯤ, ꯑꯗꯨꯕꯨ ꯇꯥꯕꯤꯗꯦ꯫ ꯒꯣꯔꯣꯅ ꯃꯍꯥꯛꯀꯤ ꯁꯪꯁꯥꯔ ꯑꯃꯗ ꯂꯩꯔꯝꯃꯤ꯫ ꯊꯕꯛ ꯃꯅꯥ ꯑꯃꯠꯇꯁꯨ ꯁꯨꯗꯅ ꯆꯥꯔꯒ ꯊꯛꯇꯨꯅꯇ ꯂꯩꯔꯝꯃꯤ꯫ ꯃꯃꯧꯁꯨ ꯋꯥꯕꯅ ꯂꯣꯏꯖꯔꯦ꯫ ꯕꯤꯃꯣꯂꯥꯅ ꯃꯃꯧꯗ ꯋꯥꯔꯤ ꯁꯥꯔꯤ, ꯅꯨꯡꯉꯥꯏꯇꯕ ꯃꯇꯧ ꯎꯠꯇꯨꯅ꯫ "ꯕꯦꯝꯃ, ꯏꯃꯥ ꯋꯥ ꯍꯥꯏꯒꯦ." "ꯀꯔꯤ ꯂꯩꯔꯒꯦ ꯏꯃꯥ?" "ꯑꯩꯒꯤ ꯏꯆꯥꯁꯦ ꯁꯦꯝꯗꯣꯛꯄ ꯉꯝꯒꯅꯤ ꯊꯥꯖꯗ꯭ꯔꯦ." "ꯏꯃꯥ, ꯑꯩ ꯀꯩꯁꯨ ꯈꯟꯗꯦꯗ." "ꯅꯪꯒꯤ ꯋꯥꯍꯩꯗꯨꯅ ꯍꯦꯟꯅ ꯏꯃꯥꯗꯤ ꯏꯀꯥꯏꯔꯦ." "ꯏꯃꯥ, ꯀꯩꯁꯨ ꯈꯟꯕꯤꯔꯨꯅꯨꯗ. ꯅꯪꯅꯗꯤ ꯑꯗꯨꯝꯅ ꯍꯥꯏꯔꯤꯕ, ꯅꯣꯡꯃꯗꯤ ꯒ꯭ꯌꯥꯟ ꯇꯥꯖꯔꯛꯁꯅꯤꯗ." "ꯏꯃꯥꯗꯤ ꯃꯗꯨ ꯊꯥꯖꯗ꯭ꯔꯦ." "ꯑꯗꯨꯕꯨ ꯏꯃꯥ, ꯀꯔꯤꯗꯤ ꯇꯧꯔꯨꯅꯤ? ꯏꯕꯦꯝꯃ, ꯅꯈꯣꯏ ꯑꯅꯤ ꯂꯨꯍꯣꯡꯕ ꯆꯍꯤꯁꯨ ꯐꯥꯗ꯭ꯔꯤ, ꯊꯥ 5ꯃꯨꯛꯇ ꯉꯥꯏꯔꯤꯗꯣ. ꯑꯗꯨꯅ ꯅꯪꯕꯨ..." "ꯏꯃꯥ, ꯇꯞꯅ ꯁꯨꯝ ꯒ꯭ꯌꯥꯟ ꯇꯥꯔꯛꯄ꯭ꯔꯥ ꯌꯦꯡꯂꯒꯦ. ꯏꯃꯥꯁꯤ ꯅꯪꯉꯣꯟꯗꯗꯤ ꯃꯤꯅꯝꯂꯕꯅꯤ. ꯑꯩꯒꯤ ꯂꯥꯏꯕꯛꯅꯤ ꯏꯃꯥ." "ꯕꯦꯝꯃ, ꯅꯪ ꯏꯃꯥꯕꯨ ꯋꯥꯔꯧꯅꯨ." "ꯋꯥꯔꯧꯖꯗꯦ ꯏꯃꯥ. ꯏꯃꯧꯒꯤ ꯂꯥꯏꯕꯛ ꯑꯩꯅ ꯊꯤꯍꯜꯂꯤ." "ꯏꯃꯥ, ꯑꯗꯨꯝꯅ ꯍꯥꯏꯕꯤꯒꯅꯨ. ꯏꯆꯥ ꯑꯇꯟꯕꯒꯤ ꯅꯨꯄꯤ ꯊꯤꯔꯨꯕ ꯃꯃꯥ ꯑꯩꯅ ꯂꯥꯟꯕꯅꯤ. ꯏꯃꯥ, ꯑꯩꯁꯨ ꯍꯣꯠꯅꯕ ꯌꯥꯕꯗꯤ ꯍꯣꯠꯅꯒꯦ. ꯂꯩꯀꯥꯏꯒꯤ ꯃꯤꯋꯥ ꯏꯃꯥꯗꯤ ꯇꯥꯕ ꯉꯝꯗ꯭ꯔꯦ. ꯉꯥꯡꯅꯤꯡꯕ ꯃꯈꯩ ꯉꯥꯡꯅꯖꯁꯅꯨꯗ. ꯁꯨꯃꯇꯤ, ꯅꯪꯅ ꯐꯃꯟꯕꯒꯤ ꯐꯕꯅꯤ. ꯏꯃꯥ, ꯀꯩ ꯏꯟꯖꯥꯡ ꯊꯣꯡꯁꯤꯒꯦ? ꯀꯔꯤꯕꯨ ꯂꯩꯔꯤꯒꯦ ꯊꯣꯡꯅꯅꯕ? ꯁꯣꯏꯕꯨꯝ ꯂꯩꯔꯝꯒꯅꯤ, ꯃꯗꯨꯗꯤ ꯏꯔꯣꯜꯂꯣꯗꯅ." "ꯍꯣꯏ ꯏꯃꯥ, ꯉꯔꯥꯡꯒꯤ ꯉꯥ ꯈꯔꯁꯨ ꯂꯩꯕꯅꯤ." "ꯅꯪꯅ ꯐꯥꯖꯕ ꯉꯥꯗꯨ ꯌꯣꯟꯊꯣꯛꯎ ꯌꯥꯗ꯭ꯔꯥ? ꯈꯔ ꯑꯃ ꯌꯣꯜꯂꯦ, ꯆꯥꯅꯕ ꯈꯔ ꯊꯝꯍꯧꯕꯅꯤ. ꯑꯩꯈꯣꯏꯗꯤ ꯆꯥꯗ꯭ꯔꯕꯁꯨ ꯃꯌꯥꯏꯗ. ꯇꯥꯃꯣꯗꯤ ꯉꯥꯔꯧ ꯌꯥꯎꯗ꯭ꯔꯕꯗꯤ ꯆꯥꯗꯦ." "ꯃꯥꯅ ꯀꯔꯤ ꯁꯨꯗꯅ ꯀꯔꯤꯒꯤ ꯉꯥꯔꯧ?" "ꯈꯪꯗꯦ ꯏꯃꯥ, ꯅꯤꯡꯉꯥꯏ ꯌꯥꯝꯅ ꯇꯧꯏ." "ꯌꯥꯏ ꯈꯪꯗꯅ ꯇꯧꯔꯤꯅꯤꯅꯦ ꯃꯗꯣ. ꯃꯥꯟꯅꯕ ꯇꯜꯂꯤꯗ ꯑꯩ." "ꯕꯦꯝꯃ, ꯅꯪꯅ ꯑꯗꯨꯝꯅ ꯁꯨꯝ ꯇꯧꯔꯗꯤ ꯃꯥꯗꯤ ꯁꯨꯝ ꯍꯦꯟꯖꯤꯜꯂꯛꯀꯅꯤꯕꯣ." "ꯀꯗꯥꯏ ꯇꯥꯅ ꯍꯦꯟꯖꯤꯜꯂꯛꯄꯅꯣ ꯌꯦꯡꯂꯒꯦ ꯏꯃꯥ." "ꯆꯪꯉꯨ, ꯅꯊꯧ ꯇꯧꯖꯔꯨꯔꯣ." "ꯏꯃꯥꯗꯤ ꯀꯥꯏꯗꯅꯣ?" "ꯅꯅꯦ ꯊꯣꯏꯕꯤ ꯍꯣꯏꯗ ꯆꯠꯂꯨꯒꯦ." "ꯑꯗꯨꯗꯤ ꯏꯃꯥ, ꯃꯣꯔꯣꯛ ꯑꯇꯦꯛꯄ ꯈꯔ ꯍꯦꯛꯄꯤꯔꯛꯑꯣ." "ꯍꯣꯏ, ꯍꯦꯛꯂꯛꯀꯦ ꯏꯃꯥ." ꯁꯨꯃꯇꯤ ꯂꯩꯍꯧꯔꯦ꯫ ꯕꯤꯃꯣꯂꯥ ꯃꯥꯅ ꯊꯣꯡꯒꯥꯜ ꯋꯥꯡꯃ ꯂꯥꯟꯊꯣꯔꯛꯂꯦ꯫ ꯃꯇꯦꯛ ꯈꯔ ꯆꯠꯄꯒ ꯂꯩꯀꯥꯏꯒꯤ ꯅꯨꯄꯤ ꯑꯃ ꯊꯦꯡꯅꯩ꯫ "ꯏꯆꯦ ꯕꯤꯃꯣꯂꯥ." "ꯍꯩꯃ, ꯊꯥꯔꯣ, ꯀꯥꯏꯗꯅꯣ ꯅꯪꯗꯤ?" "ꯆꯦꯡ ꯂꯧꯔꯨꯒꯦ ꯇꯧꯕꯅꯤ." "ꯀꯝꯗꯧꯔꯤ, ꯅꯨꯡꯉꯥꯏꯔꯤꯗꯅ ꯊꯥꯔꯣ?" "ꯍꯣꯏ ꯏꯆꯦ, ꯅꯨꯡꯉꯥꯏꯔꯤ ꯍꯥꯏꯕ ꯇꯥꯔꯦꯗꯅ." "ꯅꯪꯗꯤ ꯅꯆꯥ ꯄꯤꯕꯥ ꯉꯥꯛꯇ ꯄꯣꯛꯂꯕꯅꯤꯅ ꯅꯨꯡꯉꯥꯏꯖꯔꯤꯅꯤ. ꯀꯅꯥꯅ ꯏꯆꯦ ꯅꯨꯡꯉꯥꯏꯐꯝ ꯈꯪꯕ ꯅꯠꯇꯦꯗ. ꯅꯆꯥ ꯑꯍꯜꯗꯣ ꯅꯨꯄꯤ ꯊꯤꯖꯤꯟꯅꯕ ꯇꯧꯔꯣꯗꯅ. ꯄꯨꯁꯤꯜꯂꯛꯑꯣ ꯍꯥꯏꯔꯕꯅꯤ ꯑꯩꯅ." "ꯈꯪꯅꯖꯕꯒ ꯂꯩꯇꯦ ꯍꯥꯏꯕ꯭ꯔꯣ?" "ꯈꯪꯗꯦ ꯏꯆꯦ, ꯐꯖꯅ ꯋꯥꯔꯤ ꯁꯥꯟꯅꯕ ꯌꯥꯗꯦ. ꯂꯩꯇꯦ ꯍꯥꯏꯔꯗꯤ ꯑꯃ ꯀꯣꯛ ꯊꯤꯅꯤꯗꯅ. ꯍꯥꯏꯒꯨꯝꯗꯅ ꯏꯆꯦꯅ ꯊꯤꯕ ꯅꯃꯧꯗꯣ ꯑꯣꯟꯊꯣꯛꯅ ꯐꯈ꯭ꯔꯦ." "ꯏꯃꯧꯗꯤ ꯐꯩ ꯏꯕꯦꯝꯃ, ꯏꯆꯥꯗ ꯉꯥꯏꯔꯦ ꯐꯠꯇꯕ." "ꯒꯣꯔꯣꯗꯨꯕꯨ ꯑꯍꯣꯡꯕ ꯂꯩꯇ꯭ꯔꯤꯕ꯭ꯔꯣ?" "ꯂꯩꯇꯦ ꯊꯥꯔꯣ, ꯆꯞ ꯃꯥꯟꯅꯩ." "ꯑꯁ, ꯑꯗꯨꯗꯤ ꯀꯔꯝꯍꯥꯏꯅ ꯇꯧꯅꯤ ꯏꯆꯦ?" "ꯈꯪꯗꯦ ꯊꯥꯔꯣ, ꯑꯩ ꯃꯊꯥ ꯁꯥꯕꯅ ꯂꯣꯏꯔꯦ." "ꯅꯃꯧꯗꯨꯗꯤ ꯀꯔꯤꯁꯨ ꯍꯥꯏꯗꯕ꯭ꯔꯥ?" "ꯍꯥꯏꯗꯦ, ꯃꯥꯗꯤ ꯌꯥꯝꯅ ꯐꯩꯗ." "ꯏꯆꯦ, ꯀꯨꯏꯗ꯭ꯔꯤ ꯇꯧꯔꯤꯅꯤ, ꯁꯨꯝ ꯂꯩꯔꯛꯑꯗꯤꯅꯦ ꯃꯑꯣꯡ ꯑꯃ ꯇꯧꯔꯛꯇꯧꯔꯤꯕꯅꯤ. ꯁꯥꯎꯔꯒ ꯆꯠꯆꯈꯤꯕꯗꯨꯅꯕꯨ ꯐꯔꯦꯗ. ꯈꯔ ꯍꯩꯁꯤꯡꯕꯤ ꯑꯣꯏꯔꯗꯤ ꯂꯥꯏꯅ ꯆꯠꯂꯨ ꯀꯩꯁꯨ ꯌꯥꯔꯣꯏꯅꯦ. ꯑꯗꯨꯕꯨꯗꯤ ꯑꯩꯒꯤ ꯏꯃꯧꯁꯦ ꯃꯀꯣꯛꯇꯤ ꯈꯔ ꯂꯩꯕꯅꯤ. ꯏꯃꯨꯡꯒꯤ ꯊꯕꯛꯇꯤ ꯀꯝꯗꯧꯏ? ꯌꯥꯝꯅ ꯐꯩ, ꯃꯁꯨꯁꯨ ꯇꯥꯖꯩꯌꯦ." "ꯑꯗꯨꯗꯤ ꯏꯆꯦꯍꯣꯏꯗꯤ ꯅꯔꯥꯏꯕꯛ ꯐꯔꯦꯗ." "ꯍꯣꯏ, ꯑꯗꯨꯝꯅ ꯍꯥꯏꯕ ꯌꯥꯏ. ꯑꯗꯨꯕꯨ ꯏꯆꯥꯒꯤ ꯈꯟꯕꯗ ꯂꯥꯏꯃꯟ ꯑꯣꯏꯔꯦ ꯑꯩꯗꯤ. ꯒꯣꯔꯣ ꯍꯥꯏꯕ ꯑꯉꯥꯡꯁꯦ ꯀꯔꯝꯍꯥꯏꯅ ꯁꯦꯝꯗꯣꯛꯀꯅꯤ? ꯃꯗꯨ ꯌꯥꯝꯅ ꯂꯨꯏꯅꯤ. ꯑꯩꯗꯤ ꯏꯃꯧꯁꯤ ꯉꯜꯂꯤꯉꯩꯗ ꯃꯄꯥꯝꯗ ꯊꯥꯈꯤꯕꯅ ꯐꯔꯕ꯭ꯔꯥ ꯍꯥꯏꯅ ꯈꯜꯂꯤꯅꯦ."
ꯃꯗꯨꯁꯨ ꯌꯥꯕ ꯅꯠꯇꯦꯅꯦ ꯃꯧ ꯑꯃ ꯑꯣꯏꯈ꯭ꯔꯕꯅꯤꯅ ꯊꯥꯔꯣ ꯃꯆꯥ ꯑꯃ ꯌꯥꯎꯈ꯭ꯔꯕꯗꯤ ꯇꯠꯅꯕ ꯍꯦꯛꯇ ꯌꯥꯔꯣꯏꯗꯧꯔꯤꯕꯅꯤ ꯑꯩꯗꯤ ꯋꯥꯔꯦꯗ ꯋꯥꯈꯜ ꯃꯌꯥꯝꯁꯦ ꯈꯟꯕꯗ ꯏꯆꯦ ꯌꯥꯝ ꯍꯦꯟꯅꯁꯨ ꯈꯟꯖꯤꯜꯂꯨꯅꯨ ꯋꯥꯈꯜ ꯌꯥꯝꯅ ꯈꯟꯕꯁꯦ ꯑꯅꯥꯕ ꯂꯣꯛꯄꯅꯤ ꯑꯉꯥꯡ ꯑꯣꯏꯔꯤ ꯈꯜꯂꯒ ꯈꯔꯁꯨ ꯅꯨꯡꯉꯥꯏꯅ ꯂꯩꯊꯣꯛꯎ ꯑꯗꯨ ꯅꯠꯇꯅꯗꯤ ꯑꯇꯩ ꯈꯟꯅꯕ ꯀꯔꯤ ꯂꯩꯔꯤꯗꯣ ꯑꯗꯨꯅꯤ ꯏꯆꯦ ꯈꯔ ꯅꯨꯡꯉꯥꯏꯊꯣꯛꯄ ꯇꯥꯕꯅꯤ ꯐꯔꯦ ꯊꯥꯔꯣ ꯑꯩꯁꯨ ꯆꯧꯈꯤꯒꯦ ꯏꯆꯦꯗꯤ ꯀꯗꯥꯏꯗꯅꯣ ꯃꯈꯥꯒꯤ ꯊꯣꯏꯕꯤ ꯍꯣꯏꯗ ꯍꯣꯏ ꯍꯣꯏ ꯌꯧꯕꯤꯔꯣ ꯏꯆꯦ ꯑꯩꯁꯨ ꯆꯠꯂꯒꯦ ꯑꯌꯨꯛꯀꯤ ꯃꯇꯝ ꯂꯣꯏꯁꯤꯟꯈ꯭ꯔꯦ ꯅꯨꯃꯤꯗꯥꯡꯒꯤ ꯃꯇꯝꯅꯤ ꯁꯨꯃꯇꯤ ꯆꯥꯛꯈꯨꯝꯗ ꯂꯩꯔꯤ ꯅꯨꯃꯤꯗꯥꯡꯒꯤ ꯆꯥꯛ ꯏꯟꯁꯥꯡ ꯍꯣꯠꯅꯔꯤ ꯃꯄꯨꯔꯣꯏꯕ ꯒꯣꯔꯣ ꯇꯞꯅ ꯆꯪꯂꯛꯏ ꯐꯥꯟ ꯃꯆꯥ ꯑꯃ ꯂꯧꯗꯨꯅ ꯃꯍꯥꯛꯁꯨ ꯐꯝꯊꯔꯛꯏ ꯑꯗꯨꯒ ꯇꯞꯅ ꯍꯪꯂꯛꯏ ꯀꯩ ꯏꯟꯁꯥꯡꯅꯣ ꯉꯁꯤꯗꯤ ꯀꯥꯡꯁꯣꯏ ꯊꯣꯡꯉꯤ ꯀꯔꯤ ꯀꯥꯡꯁꯣꯏꯅꯣ ꯍꯋꯥꯏ ꯃꯅꯥꯅꯤ ꯑꯗꯨ ꯈꯛꯇꯔꯣ ꯑꯇꯩ ꯃꯊꯦꯜꯗꯤ ꯑꯇꯩ ꯏꯟꯁꯥꯡ ꯂꯩꯇ꯭ꯔꯤ ꯀꯥꯡꯉꯧ ꯑꯃ ꯉꯧꯒꯦ ꯈꯟꯕꯁꯨ ꯊꯥꯎꯁꯦ ꯂꯩꯔꯝꯗ꯭ꯔꯕ ꯉꯥꯗꯤ ꯂꯩꯔꯤꯕ꯭ꯔꯣ ꯉꯥꯁꯨ ꯂꯣꯏꯊꯣꯛꯈ꯭ꯔꯦ ꯉꯥꯔꯧꯗꯤ ꯀꯃꯥꯏꯅ ꯇꯧꯕ ꯃꯣꯔꯣꯛ ꯃꯦꯠꯂꯒꯦ ꯃꯗꯨ ꯆꯥꯅꯤꯡꯗꯦ ꯉꯁꯤꯒꯤꯗꯤ ꯆꯥꯔꯣ ꯉꯥꯗꯣ ꯍꯌꯦꯡ ꯐꯥꯕ꯭ꯔꯥ ꯀꯩꯅꯣꯝ ꯇꯧꯔꯒꯦ ꯑꯩ ꯆꯥꯛ ꯆꯥꯔꯣꯏꯗꯨꯗꯤ ꯑꯉꯥꯡꯒꯤ ꯃꯑꯣꯡꯗ ꯅꯪꯅ ꯅꯤꯡꯉꯥꯏ ꯁꯨꯝ ꯇꯧꯔꯒ ꯂꯩꯔꯤ ꯑꯩꯒꯤ ꯍꯥꯎꯇ꯭ꯔꯗꯤ ꯆꯥꯗꯦ ꯑꯩꯁꯨ ꯎꯄꯥꯏ ꯂꯩꯇ꯭ꯔꯦ ꯉꯁꯤꯗꯤ ꯃꯗꯨ ꯅꯪꯅ ꯉꯝꯅꯕ ꯇꯧꯗꯧꯅꯤ ꯍꯧꯖꯤꯛꯇꯤ ꯊꯦꯡꯂꯤ ꯅꯨꯃꯤꯠ ꯇꯥꯔꯦ ꯑꯩ ꯈꯪꯗꯦ ꯉꯥꯔꯧ ꯌꯥꯎꯗ ꯌꯥꯔꯣꯏ ꯑꯩꯕꯨ ꯀꯗꯥꯏꯗꯒꯤ ꯄꯤꯒꯗꯧꯔꯤꯕꯅꯣ ꯅꯪ ꯅꯨꯄꯤ ꯅꯠꯇ꯭ꯔꯣ ꯉꯝꯅꯕ ꯇꯧ ꯅꯪꯁꯨ ꯑꯩꯒꯤ ꯅꯨꯄꯥꯅꯤ ꯑꯩꯅ ꯍꯥꯏꯁꯦ ꯌꯥꯐꯝ ꯊꯣꯛꯄꯅꯤ ꯑꯩ ꯉꯥꯔꯧ ꯌꯥꯎꯗ꯭ꯔꯗꯤ ꯆꯥꯔꯣꯏꯀꯣ ꯇꯥꯃꯣ ꯍꯌꯦꯡ ꯆꯥꯔꯣ ꯍꯥꯏꯕꯅꯤ ꯌꯥꯔꯦ ꯆꯥꯗ꯭ꯔꯁꯨ ꯇꯣꯛꯂꯒꯦ ꯑꯩ ꯑꯁ ꯀꯃꯥꯏꯅ ꯇꯧꯅꯤ ꯑꯩꯗꯤ ꯃꯆꯥꯅꯨꯄꯥꯅ ꯉꯨꯔꯨꯡ ꯉꯨꯔꯨꯡ ꯉꯪꯕꯁꯤꯗ ꯕꯤꯃꯣꯂꯥ ꯆꯥꯛꯈꯨꯝꯗ ꯆꯪꯂꯛꯏ ꯍꯩ ꯀꯩꯗꯧꯅꯔꯤ ꯑꯃꯨꯛ ꯀꯩꯗꯧꯔꯤ ꯁꯨꯃꯇꯤ ꯃꯥꯅ ꯀꯔꯤ ꯍꯥꯏꯔꯤꯅꯣ ꯏꯃꯥ ꯉꯥꯔꯧ ꯑꯝꯇ ꯂꯩꯇ꯭ꯔꯤ ꯏꯁ ꯃꯗꯨꯒꯤꯔꯥ ꯃꯥꯅ ꯉꯪꯂꯤꯁꯦ ꯕꯤꯃꯣꯂꯥ ꯁꯥꯎꯒꯠꯂꯤ ꯃꯆꯥꯗ ꯃꯥꯏ ꯂꯩꯁꯤꯜꯂꯤ ꯍꯩ ꯃꯩ ꯊꯥꯕ ꯁꯨꯅꯤꯡꯗꯕ ꯀꯇꯟ ꯅꯃꯥꯏꯗꯣ ꯈꯔ ꯏꯀꯥꯏꯕ ꯈꯪꯉꯣ ꯅꯪ ꯁꯤ ꯅꯨꯄꯤ ꯊꯤꯔꯕꯅꯤ ꯅꯪ ꯁꯤ ꯅꯇꯨ ꯂꯩꯔꯕꯅꯤꯅꯦꯍꯦ ꯑꯁꯨꯛ ꯏꯀꯥꯏ ꯈꯪꯗꯕ ꯃꯆꯥꯁꯤꯕꯨ ꯀꯔꯤꯅꯣꯅꯦ ꯁꯤꯕꯨ ꯇꯨꯃꯤꯟꯅ ꯂꯩꯁꯤꯟꯒꯗ꯭ꯔꯥ ꯈꯟꯕꯅꯤ ꯒꯣꯔꯣꯁꯨ ꯈꯨꯝꯂꯛꯏ ꯏꯃꯥ ꯑꯩ ꯋꯥꯁꯤ ꯀꯩ ꯀꯥꯏꯔꯒꯦ ꯅꯪꯅ ꯀꯔꯤ ꯁꯨꯗꯅ ꯀꯔꯤꯒꯤ ꯉꯥꯔꯧ ꯁꯨꯒꯦꯔꯥ ꯁꯨꯔꯣꯏꯔꯥ ꯍꯩ ꯅꯆꯤꯟꯗꯨ ꯀꯥꯏꯒꯦꯔꯥ ꯅꯪ ꯍꯥ ꯑꯩ ꯉꯥꯔꯧ ꯌꯥꯎꯗ꯭ꯔꯗꯤ ꯆꯥꯔꯣꯏ ꯍꯥꯏꯕꯅꯤ ꯆꯥꯅꯤꯡꯅ ꯆꯥꯎ ꯆꯥꯅꯤꯡꯗ꯭ꯔꯒ ꯇꯣꯛꯎ ꯅꯪꯅ ꯀꯔꯤ ꯑꯙꯤꯀꯥꯔ ꯂꯩꯗꯅ ꯅꯤꯡꯉꯥꯏ ꯑꯃꯨꯛ ꯇꯧꯔꯤꯕꯅꯣ ꯑꯩꯁꯤ ꯌꯥꯝ ꯄꯤꯖꯅꯤꯡꯗ꯭ꯔꯕ ꯏꯃꯥ ꯅꯔꯝꯆꯠ ꯑꯗꯨꯅ ꯍꯥꯏꯕꯅꯤ ꯑꯁꯨꯛ ꯀꯨꯏꯕꯁꯦ ꯑꯩꯕꯨ ꯊꯕꯛ ꯁꯨꯕ꯭ꯔꯣ ꯍꯧꯖꯤꯛꯇꯤ ꯅꯇꯨ ꯂꯩꯔꯦꯗꯅ ꯑꯗꯣ ꯅꯨꯄꯤ ꯊꯤꯔꯗꯤ ꯊꯕꯛ ꯁꯨꯅꯕ꯭ꯔꯣ ꯁꯨꯅꯩ ꯃꯗꯣ ꯃꯆꯠꯅꯤ ꯑꯩꯅ ꯊꯤꯕ ꯅꯠꯇꯦ ꯏꯃꯥꯅ ꯊꯤꯕꯅꯤ ꯍꯩ ꯃꯍꯥ ꯆꯟꯗꯥꯟ ꯀꯔꯤ ꯋꯥꯉꯥꯡ ꯁꯉꯥꯡꯅꯣ ꯑꯩꯅ ꯑꯩꯁꯤ ꯆꯨꯝꯗ꯭ꯔꯣ ꯃꯥꯁꯦ ꯑꯩꯅ ꯂꯧꯔꯨꯕ ꯅꯠꯇꯦ ꯃꯁꯤ ꯌꯥꯝ ꯈꯨꯝꯗꯧꯔꯤꯗ ꯃꯁꯦ ꯍꯧꯖꯤꯛꯇꯤ ꯅꯈꯣꯏ ꯑꯅꯤ ꯁꯨꯔꯦꯗꯅ ꯑꯩ ꯑꯃ ꯊꯥꯛꯄꯗꯤ ꯀꯩꯁꯨ ꯂꯩꯕ ꯅꯠꯇꯦ ꯀꯩ ꯏꯃꯥ ꯏꯄꯦꯝꯃꯩ ꯃꯩ ꯄꯦꯝꯃ ꯏꯆꯥꯅꯤ ꯍꯥꯏꯕꯗ ꯏꯃꯥꯏꯁꯤ ꯑꯣꯟꯊꯣꯛꯅ ꯈꯨꯈ꯭ꯔꯦꯗ ꯏꯀꯥꯏꯕꯅ ꯂꯣꯏꯔꯦꯗꯀꯣ ꯑꯩ ꯁꯩꯇ ꯑꯩ ꯀꯩꯝꯇ ꯈꯪꯗꯦ ꯉꯥꯔꯧ ꯌꯥꯎꯗꯕ ꯌꯥꯔꯣꯏ ꯃꯗꯨ ꯉꯝꯅꯕ ꯄꯤꯗꯧꯅꯤ ꯃꯁꯤ ꯍꯥꯏꯔꯝꯂꯒ ꯒꯣꯔꯣꯗꯨ ꯊꯨꯅ ꯆꯥꯛꯈꯨꯝ ꯑꯗꯨꯗꯒꯤ ꯊꯣꯛꯈ꯭ꯔꯦ ꯕꯤꯃꯣꯂꯥ ꯃꯃꯧꯗꯨ ꯑꯣꯟꯁꯤꯜꯂꯤ ꯕꯦꯝꯃ ꯅꯪ ꯌꯨꯝꯗ ꯍꯜꯂꯒꯦꯔꯥ ꯏꯃꯥ ꯅꯨꯄꯤꯒꯤ ꯄꯨꯟꯁꯤ ꯏꯃꯥꯁꯨ ꯈꯪꯏ ꯑꯗꯨꯕꯨ ꯏꯃꯧꯅ ꯑꯋꯥꯕ ꯇꯥꯍꯧꯒꯅꯤ ꯈꯟꯕꯗ ꯏꯃꯥ ꯂꯩꯇꯥꯐꯝ ꯈꯪꯗ꯭ꯔꯦ ꯏꯃꯥ ꯑꯩ ꯍꯜꯂꯣꯏꯗ ꯕꯦꯝꯃ ꯅꯪ ꯃꯨꯟꯅꯗꯤ ꯈꯜꯂꯨ ꯏꯃꯥ ꯑꯩ ꯍꯜꯂꯔꯣꯏ ꯂꯦꯞꯈ꯭ꯔꯦ ꯕꯦꯝꯃ ꯅꯪꯕꯨ ꯃꯨꯟꯅ ꯈꯜꯂꯨꯗ ꯉꯝꯅꯤ ꯍꯥꯏꯗꯨꯅ ꯂꯥꯛꯂꯕꯅꯤ ꯑꯩ ꯃꯥꯏꯗꯤ ꯂꯩꯔꯔꯣꯏ ꯏꯃꯥ ꯃꯥꯒꯤ ꯃꯇꯧ ꯑꯁꯤꯒ ꯀꯔꯝꯅ ꯑꯩꯁꯨ ꯅꯨꯄꯤꯅꯤ ꯏꯃꯥ ꯅꯨꯄꯥ ꯈꯛꯇꯒꯤ ꯃꯔꯜꯅ ꯄꯨꯟꯁꯤ ꯁꯦꯝꯒꯅꯤ ꯍꯥꯏꯕꯁꯨ ꯂꯩꯇꯦ ꯏꯃꯧꯒꯤ ꯊꯧꯅꯥꯕꯨꯗꯤ ꯑꯩꯁꯨ ꯈꯪꯏꯗ ꯏꯃꯥ ꯅꯃꯧꯕꯨ ꯊꯧꯅꯥ ꯑꯣꯏꯅ ꯍꯥꯞꯄꯤꯌꯨ ꯐꯔꯦ ꯏꯃꯥ ꯅꯪꯕꯨ ꯇꯥꯜꯂꯔꯣꯏ ꯏꯃꯥ ꯃꯍꯥꯛ ꯅꯨꯄꯥꯅꯤ ꯃꯗꯨꯏꯁꯨ ꯃꯊꯛꯇ ꯃꯍꯥꯛ ꯑꯉꯥꯎꯕ ꯅꯠꯇꯦ ꯏꯃꯥꯗꯤ ꯍꯥꯏꯐꯝ ꯈꯪꯗ꯭ꯔꯦ ꯁꯨꯃꯇꯤ ꯑꯩꯅ ꯃꯥꯕꯨ ꯊꯥꯖꯕ ꯊꯝꯂꯤꯌꯦ ꯏꯃꯥ ꯏꯃꯧꯒꯤ ꯊꯥꯖꯕꯗꯣ ꯁꯣꯏꯗꯅ ꯊꯨꯡꯕ ꯑꯣꯏꯁꯅꯨ ꯑꯉꯝꯕ ꯊꯥꯛꯇ ꯍꯣꯠꯅꯔꯒ ꯃꯥꯕꯨ ꯑꯁꯨꯝꯕ ꯂꯝꯕꯤꯗ ꯄꯨꯔꯛꯅꯕ ꯍꯣꯠꯅꯒꯦ ꯐꯔꯦ ꯅꯪꯅ ꯄꯥꯝꯂꯤꯕꯗꯣ ꯃꯗꯨ ꯄꯥꯛꯊꯣꯛꯆꯔꯣ ꯃꯥꯏꯁꯨ ꯄꯥꯛꯄ ꯑꯣꯏꯖꯔꯣ ꯒꯣꯔꯣꯗꯨ ꯀꯦꯕꯥꯛ ꯊꯣꯛꯂꯕꯅꯤ ꯑꯉꯥꯡꯒꯤ ꯃꯔꯩꯒꯨꯝꯅ ꯇꯧꯈ꯭ꯔꯕꯅꯤ ꯁꯨꯃꯇꯤ ꯎꯄꯥꯏ ꯂꯩꯔꯔꯣꯏ ꯈꯪꯕꯅ ꯌꯨꯝꯊꯪꯅꯕ ꯏꯃꯨꯡ ꯑꯃꯗ ꯆꯠꯂꯤ ꯏꯅꯦ ꯏꯅꯦ ꯏꯟꯗꯨꯈꯤ ꯀꯅꯥꯅꯣ ꯅꯨꯃꯤꯗꯥꯡ ꯑꯁꯤꯗ ꯏꯅꯦ ꯑꯩꯅꯦ ꯍꯩꯃ ꯁꯨꯃꯇꯤ ꯅꯪ ꯑꯣꯏꯔꯦꯀꯣ ꯃꯥꯅꯦ ꯏꯅꯦ ꯀꯩꯗꯧꯔꯦ ꯅꯪꯗꯤ ꯑꯃꯝꯕꯁꯤꯗ ꯏꯅꯦ ꯍꯣꯏꯒꯤ ꯉꯥꯒ ꯂꯩꯔꯤꯕ꯭ꯔꯣ
Kari ngano ni Sumati? Amahekta yai ini ngaro oinabani. Oh, laibani lawo karao. Ine, ai sida sum lairamage. Hoi, ini lauruge. Indumuki imungda sangkre. Nga khra pairaga amuk thoklai. Se, ai sunya yamna laitre. Yarani ine masina. Nangi se gorogi malida. Hoine, magine, chalagine. Sumati prep chatre indusu imungda sanglai. Indugi masanupi na hanglai. Kananoy ma. Nanama Sumati nida. Ngalaw balairo. O gorogi ngaraw neye. Madoy gorodo sige lang. Tabakti suda ngaraw su pamli mali. Ay natatawban ay naga inama Sumati oiramaba. Naikhaidong ni gorose. Ay, maduna sinhay ni dana hekta mayaba natin. Adoy so mahaday siya hemal. Bimola maso angakpan atan mamasa sibu thok hekta luhumbi. Adubudi ma mini insin bay ni. O nupi thiraga phagadra khalubagi oirambasu mayayda. Hanadagi henjin krema. Nupi nasu luna tawi hairine. Is phazareda na warise. Adubuni bema nanama Sumati se araiba nupi dinate ko. Hoi ma, lairik su yam hay naye. Mathaw na su lay madi. Suba nomba yam na kalli. Goro na bu inung nungari da tawrise. Kandi ma, jaksa na ba tawrase. Hoi, thenglam mani matamse. Mapuroy bani sadana gorobu mabuk thana pizarami. Goro ki apamba tawbirami. Mahaki maning thunglabani na harausay gorodo. Tanba khakta nattana goro khara supang bani. Mayam ka khara khena ba laybani. Cha ising toklaba matung gorodu phamungda sangkre. Thabayang khang loiramlaga Sumati mahaksu sanglakpani. Goro na tu pukning pelingay hanglai Sumati manasu. Tamo, wari khara sanase. Sasi ay, wari hauru. Ay si kanano. As, adubo waro. Kumunim ta segna. Ay hinupini kayo. Tamo gaiga khang nasanaraga. Ay yumsi lakiba nati. Ay di imana thibani. Tamo na ibu nungsibiba ngamdabra. Ay di nang nungsigay. Madubo chumlaba. Nungsibay na tro. Ikoy nilay minaysa. Ay di karigi nungsiriba. Ay naiba yabagi. Tamo. Nang napamba punsi mahing si karino. Nungay ba kagta ni pamba? O, awaba di pamdre na tra. Apangbi, awaba punsi bu kanana pamnagi. Siyal supay na kamay nungay doy ba? Ay di nungay risini. Tamo, swargar da lay ba di yam nungay gani? Makoy ki punsi mahing karam ni hingi nang kangbra. Kang di nungay ay na ba ni? Naining kreda do di. Kway di ginungay ba magpam di? Swargar ni hay na riba ni. Nang di salura bro. Chaludri ay di. Ay ka puna sa siro. Tamo hanat sa piyo. Ay di kamay sa doy ba? Iyam na lay kayo no tamo. Ado di man drayo. Ay salugi. Layram lengi oy ba matangda anido wari yam na sanay. Inot ama piramba sida goro di haraw ba na loyri. Kway dagi hena nungay ba pamba goro di. Mahag swargar da satningi. Swargar gi wakal da kandun laikri. Mondrang yam na nungayri, goro da mamada hayrami. Ma, warurani, ay salani. Nang di, kadayda. Nungay ba tiba? Hay, chalo ko swayda. Asing manima, ay swargar da salani. Nasakto yung ningdi ko nang. Ma, muy di yam nungay hay. Hoy, satpikro, karatun. Chala daw ni imay. Nang niya, swayda ko'y nilayran. Sal. Mina siyang maharaga, saw-saw kay. Saw diya, is! Swargar chatari haraga nang limjari ni nang se swarga haido se natwai do thadoriba khangina na nungai ni buharadi yarida is hari nuire na sida panglingai mathaksida atanba masu yawrido amukka so hanna goro na hangi loina bida kaidongai sa toy noise swargar gi manglan mangmalep kan miku khudingi khalibani kuiraroi nahak chalani so idan Matam kra layraga nang bumuk lawulake ko. Hoy, ay so nang mungayram ke. Si Daddy nang soy so loy nungay na layrani ko. Ay ko'y loy na nungayran ni. Imagi isaw so lang laro. Sumati, nang siyam na pa'y. Karam na pari ba? Ay yapa magkang biye nang di. Nang bu nung siba gini ay na. Ay so, nang mo nung sibi. Hoy, adong nung sibi yung tamo. Matam kara haukre ang agpo oy de koroso. Mana layram liba si mahaki taybang pal adu oyram tri.
Ichik si kanamagi khonjel su tagi phangludi akiba phawi gorodo lapna ure ipak ama leiribado madu tamna tapna sangsili gorodo chawkhrabi ipak hi khrasu leiba ui adubu honbinaba mi leiramte goro na ngehak mangduna leiringai nakandagi kanagumba mana idaw karilamdagi ai khulendagini o aina namtha khundagini aikoina leirisi kaida idaw masini leiramlen haibado ha leiramlen haiba o ai jare dong thokna karigi adu harauriba kuiraban aina sida satning gorogi wafamdu tabada tumina lei atopa nupado lairamlen oirambasida gorodi yamna harauzare makhoi anigi mamangda hi honba nupa amana hi honduna lakli hi edu atopa nupadu ki manakta khami edu hi honbaduna hairei chalasi ai nangbu lawbu laklibani kadaidana chatuise lairamlen tamna chatkadabani oh watlibra mafamdo lambi sangi yamna watli nupadu hi da kakhatke tawi hi honbaduna hangi naki naming sanazau kakhalodudi sanazau ba hi edu kakhatli gorosu matung inaduna kagi tawri adu hi honbaduna thinglai nangdi yaroi goro karigi nangdi hi tongba yaroi aidi karigi yaroi doriba nangdi atanba mi ipak asida iroiraga lakadabani asuk sangkrabasa madu nangna oihanjabani masibu yamna nungaiba mafamni haiba dai lairamlen yauche yaunaba chatkadabani aidi tanba horibu madu yaroi nang chattaba yaroi aidi khara tangal aikoigi tung induna laktrabadi nang awafamda tagani hi honba nupaduna hi do honge tawbaga nupi suman nupa suman khonjel ama tare ngaiko nupi sabi oira mali masamdi sangi maithongni nupani khonjel su tangkhaini hi honba du nangi naming kari kawi sundari kawi asengma naming hairo sundar kawi kakhalawna sundar su hi du kakhatli mahak matomta naitom tawbasida gorodu ngakna aise dum puraroitra nangdi iroiraga la uaiba natro asumna sundar amadi sanazauba makhoi anibu puraga hi dubu honba haurammi gorosu iroiduna makhoigi matung inarai gorona iroiraga lakpasida sundarna hi honba nupaduda hangli tamo kainom tangjageba kari pami sundar haima sundari haibani mi karinu nangna pamise kaigino tamo ama iroirisi taibang palda leiringai mahak atanba mi maduna laknaribani is aisu talamadi asumna iroidoira iroiba taba masi dandini ngamjaroi aidi haijadi iroibaga madu oiragana lairamlen yauba ngamjadredana hoima kisabada siri aidi sundardi wa yamna ngangi sanazawbada mo onsinduna hangi tamo nangdi nasak yam phajaina aibu hajabrane phajai kaino nangna heli thagajari kaino sidala ise kawreda aidi aima yam kawgali na nangdi karamna lakpa nupa ma phana hotnabani mabu tanabada itanda khudi thiraga tusinki aduga sida yaureisini sanazauba kaisu makha tarudi mahak tumina leikre sundarna makha muktare hi honba ai kainom tawri kari tawri sundar ai khonghamningi kari sasile imana bisinga singju zari nathibong lawida isi tawri hi honba hey ipak asida intharamu haibrana nanaudi pangal sonbini adumna tawbinu tap tumina tongu madudi is wabana loirani ai hakti sundar do mathi khangjilli mamai du humang saugali makhongani karan thaduna sabsinari asumna tawduna ipak tu malan thokre ipak asigi matung surung amamuk langadabani surungi lambi ani thokna lei oi thangmarom da leiba surung asina khara motna ui lambi ningthina leite yamna susukna ui mi pakna sangna daba mali aduga topa masina lambi ningthina lei masana na lei chatpada kiningai oiramde hi honba nupadudi makhoibu thanamlaga chatkre sundar amadi sanazaubaga loinana goro makhoi ahum surung aduda sangsili surung ngakpa nupa ama leirami mahakna hai sundar amadi sanazauba yet thangbasida sak aduga goro nangna oi thangbasida goro na hanglei masigi surung asidi yamna songi mi amta sangnaba mandeda kuiraban masidi mi sangnadab matam kayagi matung nangna muk sanggadab
ꯑꯩꯗꯤ ꯀꯔꯤꯒꯤ ꯁꯨꯔꯨꯡ ꯑꯁꯤ ꯊꯕꯛ ꯁꯨꯅꯤꯡꯗꯕ ꯅꯇꯟ ꯇꯟꯕ ꯅꯈꯣꯏꯒꯤꯅꯤ ꯑꯣ ꯑꯇꯟꯕ ꯃꯤꯁꯦ ꯄꯥꯛꯅ ꯂꯩꯇꯕ ꯑꯣꯏꯔꯦ ꯃꯔꯛ ꯃꯔꯛꯇ ꯌꯥꯎꯔꯛꯄꯅꯤ ꯎꯊꯣꯛꯄꯅꯤꯗ ꯒꯣꯔꯣꯗꯨ ꯎꯄꯥꯏ ꯂꯩꯈꯤꯗꯦ ꯅꯥꯏꯇꯣꯝ ꯑꯣꯏꯅ ꯁꯨꯔꯨꯡ ꯑꯁꯤꯗ ꯆꯪꯕ ꯇꯥꯔꯦ ꯀꯅꯥꯁꯨ ꯂꯩꯔꯝꯗꯦ ꯌꯥꯝꯅꯁꯨ ꯃꯣꯠꯂꯤ ꯌꯥꯝꯅꯁꯨ ꯃꯝꯃꯤ ꯑꯀꯤꯕ ꯑꯃꯗꯨꯝ ꯐꯥꯎꯔꯦ ꯒꯣꯔꯣꯗꯤ ꯐꯅ ꯁꯥꯡꯅ ꯆꯠꯂꯕꯁꯨ ꯂꯣꯏꯕ ꯈꯝꯕ ꯅꯥꯏꯈꯤꯗ꯭ꯔꯦ ꯀꯤꯕꯅꯁꯨ ꯂꯣꯏꯔꯦ ꯃꯁꯥꯗꯨ ꯇꯝꯊꯤꯕ ꯈꯣꯟꯖꯦꯜ ꯀꯌꯥ ꯑꯃꯁꯨ ꯇꯥꯕ ꯍꯧꯔꯛꯂꯦ ꯃꯁꯥꯗꯨ ꯃꯤꯄꯥꯏꯈ꯭ꯔꯦ ꯈꯣꯟꯖꯦꯜ ꯍꯧꯅ ꯒꯣꯔꯣꯗꯨ ꯀꯣꯏꯂꯥꯎ ꯂꯥꯎꯔꯝꯃꯤ ꯃꯁꯥ ꯄꯨꯝꯕ ꯍꯨꯃꯥꯡꯅ ꯂꯣꯏꯔꯦ ꯅꯥꯀꯜ ꯑꯃꯔꯣꯝꯗꯅ ꯐꯖꯔꯕ ꯁꯨꯔꯨꯡ ꯑꯗꯨꯗ ꯁꯅꯥꯖꯥꯎꯕ ꯑꯃꯗꯤ ꯁꯨꯟꯗꯔ ꯄꯨꯟꯅ ꯆꯠꯃꯤꯟꯅꯔꯤ ꯁꯨꯔꯨꯡ ꯃꯅꯨꯡ ꯑꯗꯨꯗ ꯐꯖꯕ ꯂꯩ ꯀꯌా ꯑꯃꯁꯨ ꯄꯤꯛꯅ ꯁꯥꯠꯄ ꯎꯔꯝꯃꯤ ꯂꯩꯔꯥꯡꯁꯤꯡ ꯑꯗꯨꯕꯨ ꯎꯔꯒ ꯁꯨꯟꯗꯔꯅ ꯍꯥꯏꯔꯛꯏ ꯍꯔꯥꯎꯅ ꯇꯥꯃꯣ ꯑꯩꯒꯤ ꯂꯩ ꯑꯝꯇ ꯍꯦꯛꯄꯤꯌꯨ ꯀꯩꯗꯧꯅꯕ ꯂꯩ ꯑꯩꯒꯤ ꯅꯥꯞꯄꯗ ꯆꯤꯟꯕꯤꯌꯨ ꯆꯠꯊꯣꯛꯑꯦ ꯁ꯭ꯋꯥꯏꯗ ꯅ ꯀꯩꯅꯣ ꯀꯩ ꯀꯥꯏꯒꯤ ꯁꯤꯕꯣ ꯍꯩꯅꯗꯦꯀꯣ ꯌꯥꯝ ꯍꯣꯏ ꯏꯕꯨꯡꯉꯣ ꯁꯨꯔꯨꯡ ꯃꯅꯨꯡꯁꯤꯗ ꯅꯪ ꯑꯩ ꯈꯛꯇꯅꯤ ꯂꯩꯔꯤꯁꯤ ꯀꯅꯥꯁꯨ ꯎꯔꯣꯏꯌꯦ ꯅꯁꯛꯇꯨꯒ ꯏꯕꯣ ꯌꯦꯟ ꯃꯊꯨꯟ ꯍꯦꯛ ꯃꯥꯜꯂꯗꯅ ꯑꯆꯥ ꯑꯩꯕꯨ ꯐꯝꯅꯥꯏꯕ ꯃꯤ ꯑꯃ ꯃꯥꯜꯂꯨꯔꯕ ꯍꯥꯏꯁꯦ ꯇꯨꯃꯤꯟꯅ ꯆꯠꯂꯨꯀꯣ ꯅꯪ ꯑꯩꯗꯤ ꯇꯨꯃꯤꯟꯅ ꯂꯩꯕ ꯍꯩꯅꯗꯦ ꯁꯣꯛꯃꯛꯅꯦ ꯇꯥꯃꯣ ꯀꯔꯤꯒꯤꯅꯣ ꯅꯪ ꯑꯩ ꯈꯛꯇ ꯑꯁꯨꯝꯅ ꯁꯨꯔꯨꯡ ꯃꯅꯨꯡ ꯑꯁꯤꯗ ꯆꯠꯍꯜꯂꯤꯕꯁꯦ ꯑꯩ ꯈꯪꯗꯦ ꯑꯩꯗꯤ ꯈꯪꯉꯤꯕꯣ ꯀꯔꯤ ꯈꯪꯉꯤꯕ ꯇꯥꯃꯣꯒ ꯑꯩꯒꯁꯦ ꯌꯥꯝꯅ ꯆꯥꯟꯅꯕ ꯑꯗꯨꯅꯅꯦ ꯇꯥꯃꯣ ꯅꯪ ꯍꯥꯠꯇꯣꯛꯄꯤꯌꯨ ꯍꯥꯏꯕ꯭ꯔꯣ ꯑꯩꯃ ꯉꯥꯎꯖꯩ ꯑꯩꯗꯤ ꯁꯤ ꯅꯨꯄꯥꯁꯦ ꯅꯨꯄꯥ ꯈꯨꯇꯣꯛꯁꯦ ꯅꯨꯄꯥ ꯊꯣꯛꯄꯅ ꯇꯧꯗꯣ ꯆꯪꯖꯩ ꯍꯥꯏꯕ ꯑꯩꯗꯤ ꯇꯥꯁꯤꯟꯅꯗ ꯁꯥꯔꯒ ꯁꯅꯥꯖꯥꯎꯕ ꯒꯝ ꯒꯝ ꯆꯠꯂꯤ ꯁꯨꯟꯗꯔꯅ ꯃꯇꯨꯡ ꯏꯟꯅꯩ ꯇꯥꯃꯣ ꯉꯥꯏꯈꯣ ꯑꯃꯨꯛꯇ ꯇꯥꯃꯣ ꯅꯪꯕꯨ ꯉꯥꯏꯈꯣ ꯃꯤ ꯇꯥꯃꯣ ꯅꯪ ꯌꯥꯝ ꯃꯥꯟꯕ ꯑꯃ ꯂꯩꯔꯛꯇꯧꯔꯦ ꯏꯁ ꯀꯅꯥ ꯃꯥꯜꯂꯤꯕ ꯑꯩꯕꯣ ꯑꯩꯈꯣꯏ ꯏꯗꯣꯝꯆꯥ ꯑꯅꯤꯇ ꯏꯁ ꯉꯝꯖꯗꯦ ꯍꯦ ꯁꯨꯟꯗꯔꯅ ꯏꯔꯥꯡ ꯌꯥꯝꯅ ꯁꯥꯒꯠꯄꯁꯤꯗ ꯃꯁꯛ ꯎꯗꯕ ꯀꯅꯥꯅꯣꯃꯅ ꯁꯨꯟꯗꯔꯒꯤ ꯃꯅꯝꯗ ꯋꯥꯆꯦꯠ ꯑꯃꯅ ꯁꯥꯟꯅꯔꯛꯏ ꯑꯣꯏꯕ ꯁꯤꯔꯦ ꯁꯨꯟꯗꯔ ꯂꯩꯃꯥꯏꯗ ꯇꯥꯏ ꯎꯞꯁꯤꯟꯗꯨꯅ ꯂꯩꯈ꯭ꯔꯦ ꯐꯤꯕꯝ ꯑꯗꯨꯒ ꯅꯣꯛꯅꯤꯡꯕ ꯑꯃꯗꯤ ꯐꯥꯎꯍꯜꯂꯤ ꯑꯁꯨꯝꯅ ꯃꯈꯣꯏ ꯑꯅꯤꯁꯨ ꯁꯨꯔꯨꯡ ꯑꯗꯨꯕꯨ ꯂꯥꯟꯊꯣꯔꯛꯂꯤ ꯃꯈꯣꯏ ꯑꯅꯤꯅ ꯈꯔ ꯍꯥꯜꯂꯤ ꯒꯣꯔꯣꯅ ꯈꯔ ꯀꯣꯜꯂꯤ ꯃꯈꯣꯏ ꯑꯅꯤꯗꯤ ꯅꯨꯡꯉꯥꯏꯅ ꯂꯥꯜꯂꯤ ꯒꯣꯔꯣꯗꯤ ꯍꯨꯃꯥꯡ ꯉꯥꯛꯇ ꯉꯥꯏꯔꯤ ꯃꯁꯥꯗꯨ ꯏꯄꯥ ꯄꯥꯈꯠꯅ ꯎꯏ ꯃꯇꯧꯗꯨꯗ ꯁꯨꯟꯗꯔꯅ ꯍꯪꯉꯤ ꯀꯩꯗꯧꯔꯦ ꯅꯪꯗꯤ ꯑꯩ ꯃꯈꯥ ꯇꯥꯅ ꯆꯠꯅꯤꯡꯗ꯭ꯔꯤ ꯅꯁꯥꯗꯨ ꯍꯨꯃꯥꯡꯅ ꯆꯣꯠꯂꯤ ꯑꯩ ꯑꯇꯟꯕ ꯃꯤ ꯑꯣꯏꯅꯤꯡꯗ꯭ꯔꯤ ꯅꯪ ꯒ꯭ꯌꯥꯟ ꯇꯥꯔꯕ ꯅꯠꯇ꯭ꯔꯣ ꯑꯩ ꯋꯥꯈꯜ ꯇꯥꯔꯦ ꯑꯩ ꯌꯨꯝꯗ ꯍꯟꯅꯤꯡꯉꯤ ꯅꯪ ꯍꯟꯕ ꯌꯥꯔꯔꯣꯏ ꯀꯔꯤꯒꯤ ꯌꯥꯔꯣꯏꯗꯣꯏꯕ ꯍꯣꯏ ꯕꯨꯡꯉꯣ ꯅꯪꯁꯦ ꯑꯁꯤꯕ ꯃꯤꯅꯤ ꯀꯅꯥꯅ ꯍꯥꯏꯕ ꯍꯩꯃ ꯉꯥꯎꯏꯗꯅ ꯅꯪꯗꯤ ꯑꯍꯤꯡꯕ ꯃꯤ ꯀꯅꯥꯅ ꯁ꯭ꯋꯔꯒ ꯆꯠꯅꯕꯒꯦ ꯑꯩꯗꯤ ꯑꯁꯤꯕ ꯃꯤ ꯅꯠꯇꯦꯅꯦ ꯒꯣꯔꯣ ꯑꯉꯥꯎꯕ ꯉꯥꯎꯏꯗꯅ ꯅꯪꯗꯤ ꯑꯩꯒꯤ ꯅꯨꯄꯤ ꯁꯨꯃꯇꯤꯅ ꯑꯩꯕꯨ ꯊꯥꯔꯛꯄꯅꯤ ꯅꯇꯨꯅ ꯍꯥꯠꯇꯣꯛꯄꯤꯔꯕꯣ ꯅꯪ ꯑꯩꯅ ꯅꯨꯡꯉꯥꯏꯕ ꯄꯥꯝꯃꯤ ꯍꯥꯏꯕꯒꯤ ꯃꯥꯅ ꯁꯤꯗ ꯆꯠꯂꯨ ꯇꯥꯛꯂꯛꯄꯅꯤ ꯑꯣ ꯇꯟꯕꯈꯛ ꯅꯠꯇꯅ ꯄꯪꯉꯤꯗꯅ ꯅꯪꯗꯤ ꯑꯩꯕꯨ ꯍꯧꯖꯤꯛ ꯀꯃꯥꯏꯅ ꯍꯜꯂꯨꯒꯅꯤ ꯍꯟꯕ ꯌꯥꯔꯣꯏꯅꯤ ꯏꯕꯨꯡꯉꯣ ꯅꯪꯕꯣ ꯃꯈꯣꯏꯅ ꯋꯥꯔꯤ ꯇꯧꯗꯨꯅ ꯂꯩꯔꯤꯉꯩ ꯀꯅꯥꯒꯨꯝꯕ ꯑꯃꯅ ꯑꯃꯨꯛ ꯁꯥꯎꯅ ꯂꯥꯎꯊꯔꯛꯏ ꯍꯩ ꯅꯈꯣꯏꯒꯤ ꯈꯣꯡꯆꯠ ꯂꯣꯏꯗ꯭ꯔꯤ ꯀꯔꯤꯒꯤ ꯃꯇꯝ ꯃꯥꯡꯍꯟꯗꯨꯅ ꯂꯩꯔꯤꯕꯅꯣ ꯉꯥꯏꯍꯥꯛ ꯂꯩꯔꯕꯗꯤ ꯑꯇꯣꯞꯄ ꯀꯥꯡꯕꯨ ꯑꯃꯃꯨꯛ ꯌꯧꯔꯛꯂꯅꯤ ꯆꯠꯂꯨ ꯊꯨꯅ ꯆꯠ ꯎꯃꯪ ꯑꯃꯨꯛ ꯂꯥꯜꯂꯨꯒꯗꯕꯅꯤ ꯍꯟꯗꯛꯅ ꯎꯃꯪ ꯈꯔ ꯎꯏ ꯃꯈꯣꯏꯒꯤ ꯃꯃꯥꯡꯗ ꯃꯗꯨ ꯇꯝꯅ ꯆꯪꯁꯤꯜꯂꯤ ꯎꯃꯪ ꯁꯦꯟꯅꯕ ꯃꯤ ꯑꯃꯠꯇ ꯂꯩꯔꯝꯗꯦ ꯎꯃꯪꯒꯤ ꯂꯝꯕꯤꯁꯨ ꯌꯥꯝꯅ ꯃꯔꯥꯡ ꯀꯥꯏꯔꯝꯃꯤ ꯃꯈꯣꯏ ꯑꯍꯨꯝ ꯑꯃꯠꯇ ꯄꯨꯜꯂꯣꯏꯗꯧꯔꯤ ꯇꯣꯉꯥꯟ ꯇꯣꯉꯥꯟꯕ ꯂꯝꯕꯦꯜ ꯑꯃꯗ ꯆꯠꯀꯗꯧꯔꯤ ꯃꯈꯣꯏꯒꯤ ꯂꯝꯕꯤꯁꯤꯡ ꯇꯥꯛꯂꯛꯏ ꯂꯝꯕꯤ ꯑꯃꯠꯇ ꯄꯨꯟꯗꯕꯁꯤꯗ ꯁꯨꯟꯗꯔꯗꯨ ꯅꯨꯡꯉꯥꯏꯇꯅ ꯀꯔꯤꯒꯤꯅꯣ ꯑꯩꯈꯣꯏ ꯑꯍꯨꯝ ꯂꯝꯕꯤꯁꯤ ꯄꯨꯟꯗ꯭ꯔꯤꯕ ꯀꯔꯤꯒꯨꯝꯕ ꯄꯥꯎꯈꯨꯝ ꯑꯃꯠꯇ ꯂꯥꯛꯂꯝꯗꯦ ꯃꯈꯣꯏ ꯑꯍꯨꯝ ꯆꯪꯅꯔꯦ ꯃꯥꯒꯤ ꯂꯝꯕꯤ ꯇꯣꯉꯥꯟꯅ ꯒꯣꯔꯣꯅ ꯆꯪꯂꯤꯕ ꯎꯃꯪ ꯑꯁꯤꯗꯤ ꯁꯥ ꯀꯩ ꯌꯥꯝꯅ ꯃꯔꯥꯡ ꯀꯥꯏꯅ ꯂꯩꯕ ꯎꯃꯪ ꯑꯃꯗꯅꯤ ꯃꯁꯤ ꯀꯔꯤꯒꯤꯅꯣ ꯃꯍꯥꯛꯀꯤ ꯄꯨꯟꯁꯤꯅ ꯃꯇꯟ ꯇꯜꯂꯨꯕꯅ ꯑꯁꯤꯒꯨꯝꯕ ꯗꯟꯗꯤ ꯑꯃ ꯐꯪꯂꯤꯕꯅꯤ ꯑꯗꯨꯒ ꯁꯨꯟꯗꯔ ꯃꯍꯥꯛꯀꯤ ꯎꯃꯪ ꯑꯁꯤꯅ ꯂꯤꯟ ꯌꯥꯝꯅ ꯂꯩꯕ ꯑꯗꯨꯒꯨꯝꯕ ꯎꯃꯪ ꯑꯃ ꯑꯣꯏꯔꯝꯃꯤ ꯃꯁꯤꯅ ꯀꯔꯤꯒꯤ ꯃꯍꯥꯛꯀꯤ ꯄꯨꯟꯁꯤ ꯑꯁꯤꯅ ꯃꯔꯝ ꯑꯣꯏꯔꯒ ꯁꯨꯟꯗꯔ ꯃꯁꯥꯒꯤ ꯏꯖꯠ ꯌꯣꯟꯗꯨꯅ ꯃꯇꯝ ꯈꯔ ꯁꯦꯜ ꯇꯥꯜꯂꯨꯕꯅ ꯑꯁꯤꯒꯨꯝꯕ ꯑꯋꯥꯕꯁꯤ ꯃꯉꯣꯟꯗ ꯐꯪꯍꯜꯂꯤꯕꯅꯤ ꯀꯩꯁꯨ ꯍꯦꯟꯅ ꯂꯤꯟꯗꯨ ꯃꯔꯥꯡ ꯀꯥꯏꯕ ꯅꯠꯇꯦ ꯑꯅꯤ ꯑꯍꯨꯝꯒꯤ ꯋꯥꯇꯅꯤ ꯑꯗꯨꯕꯨ ꯁꯨꯟꯗꯔꯗꯤ ꯅꯨꯄꯤꯒꯨꯝꯕꯅꯤ ꯃꯍꯥꯛ ꯀꯟꯅ ꯀꯞꯂꯤ ꯃꯆꯤꯟꯗꯁꯨ ꯁꯣꯜꯂꯤ ꯑꯩꯅ ꯀꯔꯤ ꯑꯔꯥꯟꯕ ꯇꯧꯗꯨꯅ ꯑꯩꯕꯨ ꯁꯤꯗ ꯊꯥꯖꯤꯜꯂꯤꯅꯣ ꯁꯛꯎꯗꯕ ꯑꯃꯅ ꯈꯨꯝꯂꯛꯏ ꯅꯪꯒꯤ ꯂꯝꯆꯠ ꯃꯨꯟꯅ ꯈꯪꯏ ꯃꯗꯨꯗꯤ ꯍꯧꯈ꯭ꯔꯕ ꯋꯥꯔꯤꯅꯤ ꯍꯧꯖꯤꯛꯇꯤ ꯑꯩ ꯒ꯭ꯌꯥꯟ ꯇꯥꯔꯕꯅꯤ ꯃꯗꯨꯅꯅꯤ ꯂꯤꯟ ꯑꯍꯨꯝ ꯈꯛꯇ ꯑꯣꯏꯔꯤꯕ ꯅꯠꯇ꯭ꯔꯕꯗꯤ ꯂꯤꯁꯤꯡ ꯊꯦꯡꯅꯔꯛꯀꯅꯤ ꯂꯥꯏꯔꯝꯂꯦꯟꯒꯤ ꯂꯝꯕꯤꯁꯤꯗꯤ ꯌꯥꯝꯅ ꯂꯨꯔꯝꯂꯦꯗꯅ
ꯑꯩꯅ ꯈꯜꯂꯨꯕ ꯂꯥꯜꯂꯦꯗꯅ ꯅꯪꯅ ꯀꯔꯤ ꯈꯜꯂꯤꯕ ꯂꯥꯏꯔꯝꯂꯦꯟ ꯑꯁꯤꯗꯤ ꯍꯩꯅꯝ ꯂꯩꯅꯝꯇꯅ ꯊꯜꯂꯤ ꯈꯜꯂꯨꯕꯅꯦ ꯑꯩꯍꯥꯛꯇꯤ ꯅꯪꯁꯦ ꯂꯥꯏꯔꯝꯂꯦꯟ ꯌꯧꯗ꯭ꯔꯤꯅꯦ ꯏꯕꯨꯡꯉꯣ ꯍꯪꯒꯣꯏꯗ꯭ꯔꯣ ꯀꯅꯥꯒꯤ ꯏꯕꯨꯡꯉꯣꯅꯣ ꯁꯣꯝꯗꯅ ꯁꯅꯥꯆꯥꯎꯕ ꯃꯍꯥꯛꯇꯤ ꯀꯅꯥꯗꯁꯨ ꯂꯥꯟꯗꯕ ꯀꯅꯥꯗꯁꯨ ꯀꯥꯏꯖꯗꯕ ꯍꯣꯠꯅꯕ ꯀꯟꯕ ꯃꯤꯁꯛ ꯑꯃ ꯑꯣꯏꯕꯅ ꯃꯍꯥꯛꯅ ꯂꯥꯜꯂꯤꯕ ꯎꯃꯪ ꯑꯁꯤꯗꯤ ꯎꯍꯩ ꯋꯥꯍꯩ ꯀꯌꯥꯒ ꯂꯣꯏꯅꯅ ꯂꯩꯔꯥꯡꯒꯤ ꯅꯨꯡꯁꯤꯕ ꯂꯩꯅꯝ ꯁꯅꯥꯆꯥꯎꯕ ꯃꯥꯒꯤ ꯊꯃꯣꯏꯕꯨ ꯁꯨꯝꯍꯠꯂꯤ ꯎꯍꯩ ꯈꯔꯁꯨ ꯍꯦꯛꯇꯨꯅ ꯆꯥꯔꯝꯃꯤ ꯑꯋꯥꯕ ꯋꯥꯈꯜ ꯄꯨꯝꯅꯃꯛ ꯀꯥꯎꯈ꯭ꯔꯦ ꯅꯨꯡꯉꯥꯏꯕ ꯁꯪꯁꯥꯔ ꯑꯃꯗ ꯁꯅꯥꯆꯥꯎꯕ ꯇꯤꯟꯗꯨꯅ ꯂꯩꯈ꯭ꯔꯦ ꯒꯣꯔꯣꯕ ꯃꯍꯥꯛꯇꯤ ꯀꯩꯖꯥꯎ ꯂꯥꯕ ꯑꯃꯅ ꯀꯟꯅ ꯇꯥꯟꯅꯔꯤ ꯒꯣꯔꯣꯕ ꯀꯟꯅ ꯆꯦꯜꯂꯤ ꯃꯍꯥꯛꯄꯨ ꯑꯃꯨꯛꯇ ꯀꯟꯕꯤꯌꯨ ꯍꯥꯏꯗꯅ ꯂꯥꯎ ꯈꯣꯡꯕꯁꯨ ꯂꯦꯞꯇꯦ ꯑꯗꯨꯒ ꯆꯦꯟꯕꯁꯨ ꯂꯦꯞꯇꯦ ꯃꯍꯥꯛꯇꯤ ꯃꯤꯑꯣꯏꯕꯅꯤ ꯆꯥꯎꯈ꯭ꯔꯕ ꯁꯥ ꯑꯗꯨꯒ ꯂꯝꯕꯥ ꯄꯥꯔꯨꯕ ꯌꯥꯕ ꯅꯠꯇꯦ ꯃꯍꯥꯛꯇꯤ ꯄꯥꯡꯒꯜ ꯃꯌꯦꯡ ꯇꯥꯔꯛꯂꯤ ꯃꯁꯥꯗꯨ ꯆꯣꯛꯊꯕ ꯐꯥꯎꯔꯛꯂꯤ ꯀꯨꯏꯅ ꯆꯦꯟꯕ ꯉꯝꯂꯛꯇ꯭ꯔꯤ ꯒꯣꯔꯣꯕ ꯂꯩꯃꯥꯏꯗ ꯇꯨꯁꯤꯜꯂꯤ ꯀꯩꯖꯥꯎ ꯑꯗꯨꯅ ꯃꯍꯥꯛꯄꯨ ꯆꯥꯔꯒꯤ ꯃꯇꯥꯒꯨꯝ ꯐꯟ ꯍꯦꯛꯇ ꯆꯣꯡꯁꯤꯜꯂꯛꯏ ꯒꯣꯔꯣꯕ ꯀꯟꯅ ꯂꯥꯎꯔꯛꯏ ꯀꯅꯥ ꯀꯅꯥ ꯂꯩꯕꯒꯦ ꯃꯄꯨꯔꯣꯏꯕꯒꯤ ꯑꯀꯟꯕ ꯈꯣꯟꯖꯦꯜ ꯑꯗꯨꯗ ꯁꯨꯃꯇꯤ ꯀꯟꯅ ꯆꯦꯟꯁꯤꯜꯂꯛꯏ ꯇꯥꯃꯣ ꯀꯩꯗꯧꯔꯒꯦ ꯅꯁꯥꯗꯨ ꯍꯨꯃꯥꯡꯅ ꯂꯣꯏꯔꯤ ꯒꯣꯔꯣꯕ ꯏꯉꯛ ꯉꯛꯅ ꯂꯣꯏꯅꯕꯤꯗ ꯃꯨꯟꯅ ꯌꯦꯡꯂꯤ ꯁꯨꯃꯇꯤ ꯁꯨꯃꯤꯄꯥꯏꯅ ꯀꯔꯤ ꯃꯪꯂꯤꯅꯣ ꯅꯨꯡꯊꯤꯜꯁꯤꯗ ꯁꯨꯃꯇꯤ ꯃꯪꯗ ꯀꯩꯗꯧꯔꯝꯃꯤꯅꯣ ꯃꯪꯗ ꯁꯨꯃꯇꯤ ꯑꯩ ꯆꯠꯅꯤꯡꯗ꯭ꯔꯤ ꯀꯗꯥꯏꯗ ꯆꯠꯅꯤꯡꯗ꯭ꯔꯤꯕ ꯑꯩ ꯆꯠꯅꯤꯡꯗ꯭ꯔꯤ ꯍꯥꯏꯁꯤꯅꯤ ꯍꯣ ꯑꯗꯨꯕꯨ ꯀꯗꯥꯏꯗꯅꯣ ꯂꯥꯏꯔꯝꯂꯦꯟꯗ ꯑꯩ ꯆꯠꯅꯤꯡꯗ꯭ꯔꯤ ꯀꯔꯤꯒꯤꯅꯣ ꯑꯗꯨꯗꯤ ꯅꯨꯡꯉꯥꯏꯕ ꯄꯥꯝꯃꯤ ꯍꯥꯏꯔꯒ ꯑꯩ ꯄꯥꯝꯖꯗ꯭ꯔꯦ ꯅꯨꯡꯉꯥꯏꯕꯒ ꯀꯩꯗꯧꯔꯒꯦ ꯇꯥꯃꯣꯕ ꯑꯩ ꯊꯕꯛ ꯁꯨꯕ ꯍꯧꯔꯅꯤ ꯍꯩꯃ ꯀꯔꯤ ꯇꯧꯔꯒꯦ ꯇꯥꯃꯣ ꯅꯪꯕ ꯑꯩ ꯑꯁꯨꯝꯅ ꯅꯨꯡꯉꯥꯏꯅ ꯂꯩꯊꯣꯛꯄ ꯌꯥꯗ꯭ꯔꯦ ꯒ꯭ꯌꯥꯟ ꯇꯥꯔꯕꯣ ꯇꯥꯃꯣ ꯁꯨꯃꯇꯤ ꯑꯩꯈꯣꯏꯁꯦ ꯑꯁꯤꯕ ꯃꯆꯥ ꯉꯥꯛꯇꯅꯤ ꯑꯩꯈꯣꯏ ꯈꯨꯗꯤꯡꯃꯛ ꯅꯣꯡꯃꯗꯤ ꯁꯤꯒꯅꯤ ꯂꯥꯏꯔꯝꯂꯦꯟꯒꯤ ꯂꯝꯕꯤ ꯇꯝꯅ ꯆꯠꯀꯅꯤ ꯇꯔꯥꯏꯅ ꯆꯠꯄ ꯌꯥꯔꯝꯗ꯭ꯔꯦ ꯇꯥꯃꯣꯕꯨ ꯆꯠꯄꯤꯔꯨꯔꯕ꯭ꯔꯥ ꯑꯩ ꯆꯠꯄ ꯍꯧꯔꯨꯔꯦ ꯑꯩꯒꯤ ꯃꯪꯂꯥꯟꯗꯤ ꯑꯆꯨꯝꯕꯗ ꯃꯪꯕꯅꯤ ꯁꯨꯃꯇꯤ ꯅꯪꯁꯨ ꯑꯔꯥꯟꯕ ꯇꯧꯒꯅꯨꯀꯣ ꯅꯨꯡꯉꯥꯏꯕ ꯂꯝꯕꯤꯗ ꯆꯠꯀꯦ ꯍꯥꯏꯔꯕꯗꯤ ꯀꯅꯥꯗꯁꯨ ꯂꯥꯜꯂꯨ ꯑꯩꯈꯣꯏꯒꯤ ꯂꯝꯆꯠ ꯃꯈꯣꯏꯅ ꯂꯣꯏꯅ ꯈꯪꯏ ꯑꯩꯈꯣꯏꯅ ꯂꯣꯠꯁꯤꯟꯕ ꯌꯥꯔꯣꯏ ꯃꯗꯨ ꯈꯪꯗꯅ ꯑꯩꯗꯤ ꯏꯁꯥꯒꯤ ꯏꯊꯧ ꯈꯪꯅ ꯑꯗꯨꯃꯛ ꯇꯧꯔꯤꯕꯁꯤꯅꯤ ꯁꯨꯃꯇꯤ ꯑꯩꯅ ꯍꯌꯦꯡ ꯁꯤꯔꯕ ꯃꯇꯨꯡ ꯅꯪꯒ ꯑꯩꯒ ꯂꯝꯕꯤ ꯃꯥꯟꯅꯔꯔꯣꯏꯀꯣ ꯅꯪꯗꯤ ꯍꯤ ꯇꯣꯡꯗꯨꯅ ꯏꯄꯥꯛ ꯂꯥꯟꯒꯅꯤ ꯅꯨꯡꯉꯥꯏꯕ ꯁꯨꯔꯨꯡꯗ ꯆꯠꯀꯅꯤ ꯐꯖꯔꯕ ꯎꯃꯪꯗ ꯆꯪꯒꯅꯤ ꯇꯥꯃꯣ ꯀꯔꯤꯒꯤ ꯋꯥꯔꯤꯅꯣ ꯑꯩ ꯂꯩꯔꯤꯁꯤꯗꯤ ꯇꯥꯃꯣꯒꯤ ꯄꯨꯟꯁꯤ ꯉꯁꯤꯗꯒꯤ ꯁꯦꯝꯂꯁꯤ ꯉꯁꯤꯗꯒꯤ ꯑꯇꯟꯕ ꯑꯣꯏꯔꯅꯨ ꯑꯩꯈꯣꯏꯅꯤ ꯄꯨꯟꯅ ꯍꯣꯠꯅꯃꯤꯟꯅꯔꯁꯤ ꯑꯗꯨꯒ ꯂꯥꯏꯔꯝꯂꯦꯟꯒꯤ ꯂꯝꯕꯤꯁꯨ ꯄꯨꯟꯅ ꯆꯠꯀꯅꯤ ꯁꯨꯃꯇꯤ ꯃꯗꯨꯕꯨ ꯌꯥꯒꯗ꯭ꯔꯥ ꯑꯩꯅ ꯍꯥꯏꯅꯗꯣꯏꯅꯤ ꯃꯐꯝꯗꯨꯒꯤ ꯃꯤꯁꯤꯡꯗ ꯑꯣ ꯃꯗꯨ ꯑꯣꯏꯔꯕꯗꯤ ꯌꯥꯝꯅ ꯐꯔꯦ ꯑꯩꯒꯤ ꯂꯝꯆꯠ ꯉꯁꯤꯗꯒꯤ ꯁꯦꯝꯗꯣꯛꯂꯒꯦ ꯑꯩ ꯑꯃꯨꯛ ꯍꯟꯅ ꯑꯇꯟꯕ ꯃꯤ ꯑꯃ ꯑꯣꯏꯔꯔꯣꯏ ꯇꯥꯃꯣ ꯑꯩꯁꯨ ꯌꯥꯝꯅ ꯀꯤꯖꯩ ꯂꯥꯏꯔꯝꯂꯦꯟꯒꯤ ꯂꯝꯕꯤꯗꯣ ꯃꯗꯨꯅꯅꯤ ꯇꯥꯃꯣꯅ ꯐꯅ ꯊꯕꯛ ꯁꯨꯗ꯭ꯔꯕꯁꯨ ꯑꯩꯅ ꯋꯥ ꯑꯃꯇ ꯍꯥꯏꯗ꯭ꯔꯤꯕ ꯃꯔꯝꯗꯤ ꯇꯥꯃꯣꯁꯦ ꯑꯩꯒꯤ ꯏꯄꯨꯔꯣꯏꯕꯅꯤ ꯅꯨꯄꯤ ꯑꯣꯏꯕꯤ ꯑꯩꯈꯣꯏꯗꯤ ꯏꯄꯨꯔꯣꯏꯕꯗ ꯍꯪꯒꯠꯅ ꯉꯥꯡꯕ ꯌꯥꯗꯦ ꯃꯗꯨ ꯇꯧꯍꯩꯗꯕ ꯊꯕꯛꯅꯤ ꯃꯗꯨꯒꯤꯁꯨ ꯃꯊꯛꯇ ꯅꯨꯄꯤ ꯑꯩꯈꯣꯏꯒꯤ ꯃꯄꯣꯛꯇꯤ ꯄꯥꯞꯀꯤ ꯄꯨꯟꯁꯤꯅꯤꯗꯣ ꯄꯥꯞ ꯑꯁꯤꯕꯨ ꯀꯣꯛꯆꯒꯦ ꯍꯥꯏꯔꯕꯗꯤ ꯃꯄꯨꯔꯣꯏꯕꯒꯤ ꯁꯦꯕꯥ ꯅꯤꯡꯊꯤꯅ ꯇꯧꯗꯨꯅ ꯃꯄꯨꯔꯣꯏꯕꯒꯤ ꯊꯃꯣꯏꯕꯨ ꯄꯦꯜꯍꯟꯕ ꯉꯝꯂꯕꯗꯤ ꯅꯨꯄꯤ ꯑꯩꯈꯣꯏꯒꯤ ꯄꯥꯞ ꯑꯁꯦ ꯀꯣꯛꯄ ꯉꯝꯃꯤ ꯍꯥꯏ ꯁꯨꯃꯇꯤ ꯃꯪꯂꯥꯟ ꯑꯁꯤ ꯃꯪꯅꯕ ꯑꯣꯏꯔꯦꯀꯣ ꯂꯥꯏꯔꯝꯂꯦꯟꯒꯤ ꯋꯥꯈꯜ ꯁꯥꯒꯠꯂꯒ ꯅꯪꯅ ꯑꯩꯉꯣꯟꯗ ꯇꯨꯝꯃꯨ ꯍꯥꯏꯈꯤꯕ ꯑꯩꯗꯤ ꯑꯗꯨꯝꯅ ꯀꯩꯁꯨ ꯈꯟꯗꯦꯗ ꯑꯩꯅ ꯃꯪꯂꯥꯟ ꯑꯃ ꯃꯪꯍꯟꯕ ꯉꯝꯕꯁꯨ ꯅꯠꯇꯦ ꯇꯥꯃꯣꯗ ꯁꯨꯝ ꯍꯥꯏꯕꯅꯤ ꯑꯗꯨꯕꯨ ꯅꯪꯒꯤ ꯂꯥꯟꯖꯗꯕ ꯅꯇꯧꯁꯦ ꯃꯄꯨ ꯃꯥꯅ ꯎꯕꯤꯕ ꯃꯥꯜꯂꯤ ꯃꯄꯨꯅ ꯅꯪꯒꯤ ꯃꯤꯆꯪꯗ ꯂꯩꯈ꯭ꯔꯦ ꯑꯩꯕꯨ ꯃꯤꯀꯞ ꯊꯣꯛꯍꯟꯕꯤꯔꯦ ꯁꯨꯃꯇꯤ ꯑꯁꯨꯝꯅ ꯃꯪꯂꯥꯟ ꯑꯃꯈꯛꯅ ꯃꯔꯝ ꯑꯣꯏꯔꯒ ꯒꯣꯔꯣꯒꯤ ꯄꯨꯟꯁꯤ ꯒ꯭ꯌꯥꯟ ꯇꯥꯔꯛꯈꯤ ꯃꯍꯥꯛ ꯍꯥꯟꯅꯒꯨꯝ ꯑꯇꯟꯕ ꯑꯣꯏꯈꯤꯗ꯭ꯔꯦ ꯊꯕꯛ ꯏꯪꯈꯥꯡ ꯅꯤꯡꯊꯤꯅ ꯁꯨꯔꯒ ꯑꯃꯅ ꯑꯃꯒꯤ ꯃꯇꯦꯡ ꯄꯥꯡꯅꯗꯨꯅ ꯁꯨꯃꯇꯤ ꯑꯃꯗꯤ ꯒꯣꯔꯣ ꯂꯩꯔꯥꯡ ꯆꯥꯔꯒ ꯄꯨꯊꯣꯛꯇꯨꯅ ꯅꯨꯡꯉꯥꯏ ꯌꯥꯏꯐꯅ ꯄꯥꯟꯈꯤꯔꯝꯃꯤ